ꯍꯧꯖꯤꯛ ꯚꯥꯔꯠ ꯄꯨꯝꯕꯗ ꯋꯥ ꯋꯥ ꯂꯥꯎꯅ ꯉꯥꯡꯅꯔꯤꯕ ꯋꯥꯐꯝ, Honourable Union Minister of Home Affairs ꯑꯣꯏꯔꯤꯕ, ꯍꯣꯝ ꯑꯦꯐꯤꯌꯔꯁꯀꯤ ꯊꯕꯛ ꯄꯨꯔꯤꯕ ꯑꯃꯤꯠ ꯁꯥꯍꯖꯤꯗ ꯃꯍꯨꯋꯥ ꯃꯣꯏꯇ꯭ꯔꯥ ꯀꯧꯕ ꯇ꯭ꯔꯤꯅꯥꯃꯨꯜ ꯀꯣꯡꯒ꯭ꯔꯦꯁꯀꯤ MP ꯑꯃꯅ ꯂꯩꯕꯥꯛ ꯑꯁꯤꯒꯤ, ꯀꯟꯇ꯭ꯔꯤ ꯑꯁꯤꯒꯤ ꯍꯣꯝ ꯃꯤꯅꯤꯁꯇꯔꯒꯤ ꯃꯉꯛꯁꯤ ꯀꯛꯑꯒ ꯇꯦꯕꯜꯗ ꯊꯝꯒꯗꯕꯅꯤ ꯍꯥꯏꯗꯅ ꯃꯥꯅ ꯄꯕ꯭ꯂꯤꯛ ꯄ꯭ꯂꯦꯠꯐꯣꯝꯗ ꯉꯥꯡꯈꯤꯕ ꯑꯗꯨꯒꯤꯗꯃꯛꯇꯁꯨ ꯑꯩꯈꯣꯏ FIR ꯑꯃ ꯂꯣꯟꯆ ꯇꯧꯔꯦ, ꯑꯩꯈꯣꯏ ꯃꯅꯤꯄꯨꯔ ꯄ꯭ꯔꯗꯦꯁꯀꯤ ꯃꯥꯏꯀꯩꯗꯒꯤ꯫ ꯃꯥꯅ ꯍꯥꯏꯔꯤꯕ ꯋꯥꯐꯝ ꯑꯁꯤꯅ ꯃꯔꯝ ꯑꯣꯏꯔꯒ anywhere, any part of the country ꯏꯔꯥꯡ ꯊꯣꯛꯑꯒ ꯃꯤꯍꯥꯠ ꯃꯤꯄꯨꯟ ꯊꯣꯛꯄ ꯌꯥꯕ, ꯃꯤꯁꯤ ꯃꯤꯅꯥ ꯊꯣꯛꯄ ꯌꯥꯕꯒꯤ ꯋꯥꯐꯝꯅꯤ ꯃꯥꯅ ꯊꯝꯃꯤꯁꯦ꯫ ꯑꯩ ꯔꯤꯀꯣꯜ ꯇꯧꯖꯒꯦ, ꯃꯇꯝ ꯑꯃꯒꯤ ꯑꯩꯈꯣꯏꯒꯤ ꯀꯩꯅꯣ, ꯁ꯭ꯔꯤꯃꯇꯤ ꯏꯟꯗꯤꯔꯥ ꯒꯥꯟꯙꯤ ꯂꯩꯈꯤꯗꯕꯒꯤ ꯃꯇꯥꯡꯗ ꯃꯐꯝ ꯄꯨꯝꯅꯃꯛꯇ ꯁ꯭ꯄ꯭ꯔꯦꯗ ꯇꯧꯔꯒ ꯂꯩꯕꯥꯛ ꯏꯔꯥꯡ ꯍꯧꯈꯤ, ꯃꯤꯁꯤ ꯃꯤꯅꯥ ꯀꯌꯥ ꯊꯣꯛꯈꯤ꯫ ꯃꯗꯨꯒꯤ ꯏꯔꯥꯡꯗꯣ ꯃꯗꯨ ꯑꯃꯨꯛ ꯔꯤꯀꯣꯜ ꯇꯧꯔꯒ ꯃꯣꯏꯅ ꯃꯁꯤ, ꯁꯤꯒꯨꯝꯕ ꯋꯥꯐꯝꯁꯤ ꯊꯝꯃꯒ ꯃꯁꯤ ꯑꯩꯈꯣꯏꯗ ꯂꯩꯕꯥꯛꯇ ꯏꯔꯥꯡ ꯊꯣꯛꯅꯕ, ꯏꯟꯗꯤꯌꯥ ꯑꯦꯖ ꯑꯦ ꯍꯣꯜ ꯏꯔꯥꯡ ꯊꯣꯛꯅꯅꯕꯒꯤ ꯑꯗꯨꯒꯨꯝꯕ ꯋꯥꯈꯜꯂꯣꯟꯗ ꯁꯥꯒꯠꯄ ND alliance, India ꯑꯦꯂꯥꯌꯟꯁꯀꯤ ꯑꯗꯨꯒꯨꯝꯕ ꯋꯥꯈꯜ ꯌꯥꯎꯗꯕ ꯀꯥꯡꯕꯨꯅ ꯁꯦꯝꯒꯠꯄ one family, one political party, ꯑꯗꯨꯒꯨꯝꯕ ꯄꯥꯔꯇꯤꯁꯤꯡ ꯑꯗꯨꯅ ꯄꯨꯜꯂꯤꯕ ND ꯑꯦꯂꯥꯌꯟꯁꯀꯤ ꯊꯧꯁꯤꯜꯅꯦꯅ ꯑꯩꯈꯣꯏ ꯁꯤꯃꯁꯨ ꯑꯩꯈꯣꯏ ꯑꯦꯛꯁꯟ ꯂꯧꯈꯠꯄꯤꯅꯅꯕ ꯑꯩꯈꯣꯏ FIR launch ꯇꯧꯈ꯭ꯔꯦ꯫ ꯃꯄꯨꯡ ꯑꯣꯏꯕ ꯋꯥꯐꯝꯗꯤ ꯑꯩ ꯍꯣꯔꯦꯟ ꯄꯨꯟꯅ ꯊꯝꯖꯒꯦ꯫ ꯑꯍꯨꯝꯁꯨꯕꯗ, ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯖꯤ, ꯃꯍꯥꯛꯀꯤ ꯂꯩꯈꯤꯗ꯭ꯔꯕ ꯑꯄꯣꯛꯄꯤ, ꯔꯥꯖꯅꯤꯇꯤꯒ ꯀꯔꯤꯒꯨꯝꯕ ꯃꯈꯜ ꯑꯃꯠꯇꯗ ꯃꯔꯤ ꯂꯩꯅꯗꯕ, ꯀꯔꯤꯒꯨꯝꯕ ꯃꯈꯜ ꯑꯃꯠꯇꯗ ꯃꯔꯤ ꯂꯩꯅꯗꯕ ꯑꯗꯨꯒꯨꯝꯕ ꯄ꯭ꯔꯥꯏꯝ ꯃꯤꯅꯤꯁꯇꯔꯒꯤ ꯑꯄꯣꯛꯄꯤꯗꯨꯗ ꯔꯥꯍꯨꯜ ꯒꯥꯟꯙꯤꯒꯤ ꯄ꯭ꯔꯣꯒ꯭ꯔꯥꯝ ꯑꯃꯗ ꯃꯥꯒ ꯈ꯭ꯋꯥꯏꯗꯒꯤ ꯅꯛꯅꯕ ꯀꯣꯡꯒ꯭ꯔꯦꯁꯀꯤ ꯂꯤꯗꯔ ꯑꯃꯅ ꯗꯥꯏꯁꯇ ꯀꯥꯈꯠꯂꯒ ꯊꯤꯅ ꯉꯥꯡꯕ, ꯀꯔꯦꯝ ꯀꯊꯥꯏꯅꯕ, ꯑꯗꯨꯒꯨꯝꯕ ꯂꯥꯏ ꯑꯣꯏꯈ꯭ꯔꯕ, ꯍꯣꯏ, ꯇꯥꯏꯕꯪꯄꯥꯟꯗ ꯍꯤꯡꯉ ꯐꯥꯎꯕ ꯀꯔꯤꯅꯣ ꯑꯃ ꯍꯥꯏꯕ ꯌꯥꯏ, ꯂꯩꯈꯤꯗ꯭ꯔꯕ ꯂꯥꯏ ꯑꯣꯏꯈ꯭ꯔꯕ ꯑꯗꯨꯒꯨꯝꯕ ꯃꯃꯥꯗꯨꯗ ꯅꯔꯦꯟꯗ꯭ꯔ ꯃꯣꯗꯤꯖꯤꯅ ꯃꯃꯥ ꯑꯃ ꯑꯣꯏꯕꯒꯤ ꯔꯦꯁꯄꯦꯛ, ꯇꯧꯐꯝ ꯊꯣꯛꯄ ꯕꯦꯕꯥꯔ, ꯃꯆꯥ ꯑꯃꯅ ꯃꯃꯥ ꯑꯃꯗ ꯇꯧꯐꯝ ꯊꯣꯛꯄ, ꯃꯥꯒꯤ ꯃꯥꯒꯤ ꯊꯃꯣꯏꯗꯒꯤ ꯄꯣꯛꯆꯔꯛꯄ ꯑꯩꯈꯣꯏꯒꯤ ꯆꯠꯅꯕꯤꯗꯨꯒꯤ ꯃꯇꯨꯡ ꯏꯟꯅ ꯈꯨꯔꯨꯝꯗꯅ ꯃꯥꯒꯤ ꯈꯣꯡ ꯁꯣꯛꯆꯕ, ꯃꯥꯒꯤ ꯈꯣꯡꯒꯤ ꯃꯆꯨꯝ ꯊꯛꯆꯕ, ꯁꯤꯗ ꯔꯥꯍꯨꯜ ꯒꯥꯟꯙꯤꯒꯨꯝꯕ, ꯇꯦꯖꯁ꯭ꯋꯤ ꯌꯥꯗꯕꯀꯨꯝꯕ ꯉꯔꯥꯡꯗꯒꯤ ꯉꯥꯈꯥ ꯍꯥꯏꯕ ꯇꯥꯏ, ꯃꯣꯏꯒꯨꯝꯕꯅ ꯀꯔꯦꯝ ꯀꯊꯥꯏꯅꯔ ꯉꯥꯡꯕꯁꯦ, ꯃꯁꯤ ꯃꯌꯥꯝ ꯂꯣꯏꯅꯃꯛ ꯎꯕꯤꯔꯝꯒꯅꯤ, ꯃꯦꯗꯤꯌꯥꯗ ꯂꯩꯕꯤꯕ ꯉꯥꯛꯇꯅꯤꯅ꯫ Any kind of media house ꯄꯨꯝꯅꯃꯛꯅ, ꯏꯟꯗꯤꯌꯥꯗ ꯂꯩꯕ ꯃꯦꯗꯤꯌꯥ ꯍꯥꯎꯁ ꯄꯨꯝꯅꯃꯛꯅ, ꯇꯤꯚꯤ ꯆꯦꯅꯦꯜ ꯄꯨꯝꯅꯃꯛꯅ, ꯅ꯭ꯌꯨꯁ ꯆꯦꯅꯦꯜ ꯄꯨꯝꯅꯃꯛꯅ ꯁ꯭ꯇ꯭ꯔꯣꯡꯂꯤ ꯀꯟꯗꯦꯝ ꯇꯧꯕ ꯑꯗꯨꯒꯨꯝꯕ ꯁ꯭ꯇꯦꯠꯃꯦꯟ ꯑꯗꯨ ꯇꯧꯔꯒ, ꯑꯗꯨꯒꯨꯝꯕ ꯀꯩꯅꯣꯁꯤꯡ ꯑꯗꯨ ꯇꯧꯔꯒ, ꯉꯁꯤ ꯏꯟꯗꯤꯌꯥꯗ ꯃꯣꯏꯅ ꯁꯥꯁꯣꯟ ꯇꯧꯒꯅꯤ ꯀꯥꯏꯅ ꯈꯟꯖꯔꯛꯄ ꯍꯟꯗꯛꯀꯤ ꯆꯠꯂꯤꯕ ꯕꯤꯍꯥꯔꯒꯤ ꯏꯂꯦꯛꯁꯟꯅ ꯁꯥꯈꯤ ꯑꯣꯏꯒꯅꯤ꯫ ꯕꯤꯍꯥꯔꯒꯤ ꯏꯂꯦꯛꯁꯟꯗ ꯎꯒꯅꯤ, ꯔꯤꯖꯜ ꯍꯥꯏꯗꯣꯔꯛꯄ ꯃꯇꯝꯗ ꯎꯒꯅꯤ꯫ ꯔꯥꯍꯨꯜ ꯒꯥꯟꯙꯤꯒ ꯇꯦꯖꯁ꯭ꯋꯤ ꯌꯥꯗꯕꯀꯅ ꯑꯦꯟꯗꯤꯑꯦ ꯑꯂꯥꯌꯟꯁꯅ ꯃꯥꯒꯤ ꯃꯥꯒꯤ ꯂꯝꯗꯅ ꯁ꯭ꯇꯦꯂꯤꯟꯅ ꯕꯤꯍꯥꯔꯤ ꯃꯆꯥꯁꯤꯡꯁꯦ ꯂꯦꯇ꯭ꯔꯤꯟ ꯁꯦꯡꯅꯅꯕ ꯃꯤꯅꯥꯏ ꯃꯤꯁꯟꯗꯧꯅ, ꯋꯥꯆꯃꯦꯟꯗꯧꯅ, ꯋꯥꯆꯃꯦꯟꯒꯨꯝꯕꯅꯦꯅ ꯉꯥꯡꯕ, ꯌꯨꯄꯤ ꯃꯆꯥꯁꯤꯡꯁꯦ ꯉꯥꯡꯕꯤꯕ, ꯑꯗꯨꯒ ꯅꯍꯥꯟ ꯀꯩꯅꯣꯗ, ꯕꯤꯍꯥꯔꯗ ꯂꯥꯛꯑꯒ ꯏꯂꯦꯛꯁꯟ ꯀꯦꯝꯄꯦꯟ ꯇꯧꯕ ꯅꯨꯃꯤꯠꯇ ꯕꯤꯍꯥꯔꯒꯤ ꯄ꯭ꯔꯖꯥꯁꯤꯡꯅ, ꯕꯤꯍꯥꯔꯒꯤ ꯀꯩꯅꯣꯁꯤꯡꯅ, ꯕꯥꯁꯤꯁꯤꯡꯅ ꯃꯣꯏꯗ ꯎꯠꯈꯤꯕ ꯐꯤꯕꯝꯗꯨꯅ, ꯃꯑꯣꯡꯗꯨꯅ ꯑꯗꯨꯝ ꯈꯪꯖꯒꯗꯕꯅꯤ ꯃꯣꯏ꯫ ꯑꯗꯨꯒꯨꯝꯕ ꯏꯟꯗꯤꯌꯥꯁꯤꯗ ꯂꯩꯔꯤꯕ ꯑꯦꯟꯗꯤꯑꯦ ꯑꯂꯥꯌꯟꯁꯀꯤ ꯀꯥꯡꯕꯨꯅ ꯁꯤꯜꯂꯒ ꯃꯣꯗꯤꯖꯤꯒꯤ ꯃꯊꯛꯇ, ꯃꯣꯗꯤꯖꯤꯒꯤ ꯏꯃꯥꯒꯤ ꯃꯊꯛꯇ ꯉꯥꯡꯈꯤꯕ ꯑꯗꯨꯒꯤꯗꯃꯛꯇꯁꯨ ꯑꯩꯈꯣꯏ FIR ꯑꯃꯁꯨ ꯑꯩꯈꯣꯏ ꯂꯣꯗꯖ ꯇꯧꯔꯦ꯫ ꯋꯥꯐꯝꯁꯤꯡ ꯑꯁꯤ ꯑꯩꯈꯣꯏꯅ ꯊꯝꯖꯈ꯭ꯔꯕ ꯃꯇꯨꯡꯗ, ꯂꯣꯗꯖ ꯇꯧꯈ꯭ꯔꯕ ꯃꯇꯨꯡꯗ, FIR ꯇꯧꯔ ꯂꯣꯗꯖ ꯇꯧꯈ꯭ꯔꯕ ꯃꯇꯨꯡꯗ, ꯑꯩꯅ ꯂꯥꯛꯆꯅꯤꯡꯕ ꯃꯔꯨꯑꯣꯏꯕ ꯋꯥꯐꯝꯗꯤ ꯌꯨꯕꯔꯥꯖ ꯍꯥꯏꯇꯥꯔꯦ, ꯃꯣꯏꯗ ꯀꯧꯕꯅꯤ ꯑꯩꯈꯣꯏ ꯀꯩꯅꯣꯅꯁꯨ꯫ ꯑꯗꯨꯒꯨꯝꯕ ꯔꯥꯍꯨꯜ ꯒꯥꯟꯙꯤꯅ ꯉꯁꯤ ꯕꯤꯍꯥꯔꯗ ꯆꯪꯁꯤꯜꯂꯤꯕ ꯈꯣꯡꯖꯪ, ꯚꯣꯠ ꯆꯣꯔ, ꯒꯥꯗꯤ ꯆꯣꯔ, ꯁꯤꯒꯤ ꯀꯥꯟꯅꯕ ꯁꯣꯏꯗꯅ ꯂꯥꯛꯀꯅꯤ꯫ ꯕꯦꯅꯤꯐꯤꯠ ꯀꯅꯥꯅ ꯐꯪꯒꯅꯤ? ꯃꯣꯏꯅ ꯉꯥꯡꯉꯤꯕ ꯄꯨꯝꯅꯃꯛꯁꯤ ꯕꯦꯅꯤꯐꯤꯠꯇꯤ BJPꯅ ꯐꯪꯒꯅꯤ, NDAꯅ ꯐꯪꯒꯅꯤ, ꯀꯥꯟꯅꯒꯅꯤ꯫ ꯀꯔꯤꯒꯤ? ꯉꯥꯡꯉꯣꯏꯗꯕ ꯋꯥ ꯉꯥꯡꯕ, ꯇꯧꯔꯣꯏꯗꯕ ꯊꯕꯛ ꯇꯧꯕ, ꯃꯣꯏꯅ ꯇꯧꯔꯛꯏꯕ ꯄꯨꯝꯅꯃꯛꯁꯦ ꯏꯟꯗꯤꯌꯥꯒꯤ ꯄ꯭ꯔꯖꯥ ꯄꯨꯝꯅꯃꯛꯅ ꯈꯪꯉꯦꯕ꯫ ꯁꯣꯛ 1968ꯗ ꯂꯨꯍꯣꯡꯈꯤꯕ ꯔꯥꯖꯤꯕ ꯒꯥꯟꯙꯤꯒꯤ ꯅꯨꯄꯤ, ꯍꯧꯖꯤꯛꯀꯤ ꯔꯥꯍꯨꯜ ꯒꯥꯟꯙꯤꯒꯤ ꯃꯃꯥ ꯁꯣꯅꯤꯌꯥ ꯒꯥꯟꯙꯤ ꯍꯥꯏꯔꯤꯁꯦ, ꯃꯥ ꯃꯁꯥꯁꯤ ꯏꯟꯗꯤꯌꯥꯒꯤ ꯅꯥꯒꯔꯤꯛ ꯑꯃ ꯑꯣꯏꯗ꯭ꯔꯤꯉꯩꯗ, ꯏꯟꯗꯤꯌꯥꯟ ꯁꯤꯇꯤꯖꯟ ꯑꯣꯏꯗ꯭ꯔꯤꯉꯩꯗ, ꯃꯥ ꯃꯁꯥꯁꯤ ꯚꯣꯇꯔ ꯂꯤꯁꯇ ꯍꯥꯞꯆꯤꯟꯕꯅꯦꯕ, ꯇꯨ ꯇꯥꯏꯝꯁ, ꯑꯅꯤꯔꯛ꯫ ꯃꯥꯅ ꯏꯟꯗꯤꯌꯥꯟ ꯁꯤꯇꯤꯖꯟ ꯑꯣꯏꯕꯅ 1983ꯒꯤ 30 ꯑꯦꯄ꯭ꯔꯤꯜꯗ ꯃꯥ ꯏꯟꯗꯤꯌꯥꯟ ꯁꯤꯇꯤꯖꯟ ꯑꯣꯏꯔꯦꯅ ꯗꯤꯀ꯭ꯂꯦꯌꯔ ꯇꯧꯔꯦ, ꯑꯌꯥꯕ ꯆꯦ ꯄꯤꯔꯦ꯫ ꯑꯗꯨꯒ ꯃꯥꯅ ꯚꯣꯇꯔ ꯂꯤꯁꯇ ꯍꯥꯞꯆꯤꯜꯂꯝꯃꯤꯁꯤꯅ 1980ꯒꯤ ꯏꯂꯦꯛꯁꯟꯗ ꯚꯣꯇꯔ ꯂꯤꯁꯇ ꯃꯥ ꯍꯥꯞꯆꯤꯜꯂꯝꯃꯦ꯫ 83 ꯏꯂꯦꯛꯁꯟ ꯇꯧꯔꯝꯗꯥꯏꯗꯁꯨ ꯑꯃꯨꯛ ꯍꯥꯞꯆꯤꯜꯂꯦ, ꯃꯥꯁꯤ ꯏꯟꯗꯤꯌꯥꯟ ꯁꯤꯇꯤꯖꯟ ꯑꯣꯏꯗ꯭ꯔꯤꯉꯩꯗ꯫ ꯑꯗꯨꯑꯣꯏꯗꯤ ꯍꯨꯔꯥꯜꯂꯤꯁꯤ ꯀꯅꯥꯅꯣ? ꯍꯨꯔꯥꯜꯂꯤꯁꯤ ꯀꯣꯡꯒ꯭ꯔꯦꯁ ꯄꯥꯔꯇꯤꯅ ꯍꯨꯔꯥꯜꯂꯤꯔꯥ? ꯑꯇꯣꯞꯄ, ꯃꯇꯝꯗꯨꯗꯤ ꯑꯩꯈꯣꯏꯗꯤ ꯂꯩꯕꯨ ꯂꯩꯇ꯭ꯔꯤ꯫ ꯃꯃꯤ ꯈꯤꯇꯪ ꯀꯥꯡꯕꯗ ꯉꯥꯏꯔꯤꯕ 80ꯁꯤꯗꯤ ꯊꯥꯕ ꯍꯧꯗ ꯉꯥꯏꯔꯤ, ꯃꯔꯨ ꯃꯌꯣꯟ ꯆꯣꯡꯗ꯭ꯔꯤꯕ꯫ ꯑꯗꯨꯒꯤ ꯃꯇꯝꯗꯨꯗꯒꯤ ꯍꯧꯅ ꯍꯨꯔꯥꯜꯂꯕ ꯀꯣꯡꯒ꯭ꯔꯦꯁ ꯄꯥꯔꯇꯤ, ꯚꯣꯠ ꯆꯣꯔꯗꯤ ꯀꯣꯡꯒ꯭ꯔꯦꯁꯅꯤ, ꯚꯣꯠ ꯍꯨꯔꯥꯟꯕꯗꯤ ꯀꯣꯡꯒ꯭ꯔꯦꯁꯅꯤ꯫ ꯃꯣꯏꯅ ꯍꯨꯔꯥꯜꯂꯒ ꯀꯗꯥꯏ ꯌꯧꯅ ꯍꯨꯔꯥꯟꯒꯦꯕꯨ, ꯅ꯭ꯌꯨ ꯗꯤꯜꯂꯤ ꯄꯥꯔꯂꯥꯃꯦꯟꯇꯔꯤ ꯀꯟꯁꯇꯤꯇ꯭ꯋꯦꯟꯁꯤꯗ ꯔꯥꯖꯦꯁ ꯈꯟꯅꯥꯅ ꯀꯣꯡꯒ꯭ꯔꯦꯁꯀꯤ ꯀꯦꯟꯗꯤꯗꯦꯠ ꯑꯣꯏꯕ, ꯀꯣꯡꯒ꯭ꯔꯦꯁꯀꯤ ꯀꯦꯟꯗꯤꯗꯦꯠ ꯑꯣꯏꯕ ꯃꯇꯝꯗ ꯃꯇꯝꯗꯨꯒꯤ ꯄ꯭ꯔꯥꯏꯝ ꯃꯤꯅꯤꯁꯇꯔ ꯔꯥꯖꯤꯕ ꯒꯥꯟꯙꯤ, ꯔꯥꯖꯤꯕ ꯒꯥꯟꯙꯤꯅ ꯄ꯭ꯔꯥꯏꯝ ꯃꯤꯅꯤꯁꯇꯔ ꯑꯣꯏꯕ, ꯔꯥꯖꯦꯁ ꯈꯟꯅꯥꯅ ꯀꯦꯟꯗꯤꯗꯦꯠ ꯑꯣꯏꯕ ꯃꯇꯝꯁꯤꯗ ꯍꯥꯏꯔꯤꯕ ꯁ꯭ꯔꯤꯃꯇꯤ ꯁꯣꯅꯤꯌꯥ ꯒꯥꯟꯙꯤꯁꯦ ꯚꯣꯠ ꯊꯥꯗꯕ ꯆꯪꯉꯦꯕ꯫ ꯚꯣꯠ ꯊꯥꯗꯕ, ꯚꯣꯇꯤꯡ ꯀꯝꯄꯥꯔꯠꯃꯦꯟꯗ ꯂꯩꯕ ꯌꯥꯔꯤꯕ, ꯚꯣꯠ ꯊꯥꯗꯕ ꯃꯇꯝꯗ ꯕꯦꯂꯣꯠ ꯕꯣꯛꯁꯇ ꯊꯥꯗꯕ ꯌꯥꯕꯗ ꯌꯥꯔꯤꯁꯦ ꯑꯣꯟꯂꯤ ꯚꯣꯠ ꯀꯥꯁ ꯇꯧꯔꯤꯕ ꯃꯤ ꯑꯗꯨ ꯈꯛꯇꯅꯦꯕ꯫ ꯍ꯭ꯋꯦꯔꯦꯁ ꯑꯩ ꯅꯍꯥꯟꯁꯨ ꯑꯩ ꯀꯩꯅꯣ ꯇꯧꯖꯍꯧꯗ꯭ꯔꯦ, ꯑꯩ ꯐꯣꯇꯣ ꯄꯨꯊꯣꯛꯆꯔꯛꯀꯦ꯫ ꯑꯗꯨꯒ ꯀꯩꯅꯣꯅꯦ, ꯔꯥꯖꯤꯕ ꯒꯥꯟꯙꯤꯅꯦ, ꯑꯇꯣꯞꯄ ꯑꯃꯒ, ꯃꯣꯏ ꯃꯔꯤ ꯂꯩꯌꯦꯕ꯫ ꯃꯣꯏ ꯃꯔꯤꯁꯤꯅ ꯇꯧꯔꯤꯁꯦ, ꯕꯦꯂꯣꯠ ꯄꯦꯄꯔꯁꯤ ꯄꯥꯏꯔꯒ, ꯄꯥꯏꯔꯤꯕ ꯕꯦꯂꯣꯠ ꯄꯦꯄꯔꯁꯤ ꯁꯣꯅꯤꯌꯥ ꯒꯥꯟꯙꯤꯅ ꯊꯥꯗꯩ꯫ ꯊꯥꯗꯕꯗꯤ꯫ ꯑꯗꯨ ꯃꯣꯏ ꯑꯍꯨꯝꯗꯨꯅ ꯀꯩꯅꯣꯁꯤ ꯑꯩꯈꯣꯏ ꯕꯦꯂꯣꯠ ꯄꯦꯄꯔꯁꯤ ꯀꯌꯥ ꯄꯥꯏꯔꯤꯒꯦꯗꯣ ꯑꯩꯈꯣꯏ ꯀꯅꯥꯝꯇꯅ ꯎꯕ ꯉꯝꯗ꯭ꯔꯦꯕ꯫ ꯑꯗꯨꯅꯅꯤ ꯉꯁꯤ ꯃꯣꯏꯅ EVM ꯌꯥꯗ꯭ꯔꯦ, ꯕꯦꯂꯣꯠ ꯄꯦꯄꯔ ꯁꯤꯟꯁꯤ, ꯁꯤꯜꯂꯁꯤ, ꯁꯤꯜꯂꯁꯤ ꯍꯥꯏꯔꯤꯁꯦ ꯑꯇꯩꯒꯤ ꯅꯠꯇꯦꯕ, ꯚꯣꯠ ꯍꯨꯔꯥꯟꯕ ꯌꯥꯅꯅꯕꯅꯦꯕ꯫ ꯚꯣꯠ ꯍꯨꯔꯥꯟꯕꯁꯦ ꯃꯣꯏꯅ ꯍꯧꯗꯣꯔꯛꯏꯅꯤ꯫ ꯃꯤ ꯑꯩꯈꯣꯏ ꯏꯆꯤꯜ ꯏꯅꯥꯎ ꯃꯌꯥꯝꯁꯦ ꯚꯣꯠ ꯊꯥꯗꯅꯕ ꯂꯣꯏ ꯌꯥꯎꯔꯝꯃꯅꯤ꯫ ꯚꯣꯠ ꯊꯥꯗꯕ ꯃꯇꯝꯗ ꯑꯩꯈꯣꯏ ꯃꯤ ꯑꯇꯣꯞꯄ ꯆꯪꯃꯤꯟꯅ ꯌꯥꯕ꯭ꯔꯥꯅꯦ? ꯑꯗꯨ ꯀꯣꯡꯒ꯭ꯔꯦꯁꯀꯤꯗꯤ ꯑꯗꯨ ꯍꯨꯔꯥꯜꯂꯒ ꯚꯣꯠ ꯊꯥꯗꯩꯕ꯫ ꯉꯔꯥꯡ ꯅꯍꯥꯟ ꯑꯩꯈꯣꯏꯗ ꯏꯀꯨꯏ ꯀꯨꯏꯗꯅ ꯃꯅꯤꯄꯨꯔꯒꯤꯁꯨ ꯇꯧꯔꯤꯗꯨꯗꯤ, ꯀꯩꯔꯥꯎꯗ ꯀꯣꯡꯒ꯭ꯔꯦꯁ ꯁꯥꯁꯣꯟ ꯄꯥꯏꯔꯤꯉꯩꯗ ꯀꯩꯔꯥꯎꯗ ꯚꯣꯠ ꯊꯥꯗꯕꯗ ꯑꯗꯨ ꯇꯧꯔꯦ, ꯑꯗꯥ ꯇꯧꯔꯦ, ꯑꯗꯨꯒ ꯀꯩꯅꯣ ꯌꯥꯎꯅ, ꯆꯤꯐ ꯃꯤꯅꯤꯁꯇꯔ ꯆꯠꯂꯦ, ꯑꯗꯨꯒ ꯀꯩꯅꯣ ꯃꯤꯅ ꯀꯥꯈꯤꯗꯣꯔꯦꯅ ꯕꯦꯂꯣꯠ ꯕꯣꯛꯁ ꯇꯨꯔꯦꯟꯗ ꯂꯪꯊꯩ ꯈꯣꯠꯊꯩ ꯇꯧꯕ ꯑꯩꯈꯣꯏ ꯇꯥꯈꯤꯗ꯭ꯔꯣ? ꯁꯤ ꯀꯅꯥꯒꯤ ꯃꯇꯝꯗ ꯇꯥꯒꯦ? ꯑꯇꯣꯞꯄ ꯄꯥꯔꯇꯤꯒꯤ ꯃꯇꯝꯗ ꯀꯅꯥꯗ ꯇꯥꯒꯦꯕ? ꯑꯗꯨꯁꯨ ꯀꯣꯡꯒ꯭ꯔꯦꯁ ꯄꯥꯔꯇꯤꯅ꯫ ꯃꯣꯏꯅ ꯉꯁꯤ ꯇꯧꯔꯤꯁꯤ ꯒꯥꯗꯤ ꯆꯣꯔ ꯑꯃꯨꯛ ꯍꯥꯏꯔꯦ꯫ ꯑꯩꯈꯣꯏꯅ ꯃꯣꯏꯒꯤ, ꯀꯩꯅꯣꯒꯤ, ꯒꯥꯟꯙꯤ ꯐꯦꯃꯤꯂꯤꯒꯤ, ꯑꯩꯈꯣꯏ ꯃꯌꯥꯝꯁꯤ ꯒꯥꯟꯙꯤ ꯐꯦꯃꯤꯂꯤꯒꯤ ꯁꯥꯏꯖꯤꯟꯗ ꯇꯥꯡꯕ ꯁꯦꯟꯗ꯭ꯔꯥꯡꯒꯨꯝꯕꯔꯕ? ꯃꯣꯏꯅ ꯄ꯭ꯔꯥꯏꯝ ꯃꯤꯅꯤꯁꯇꯔ ꯑꯣꯏꯗ ꯌꯥꯗꯦ ꯍꯥꯏꯁꯦ ꯀꯔꯤꯅꯣꯕ ꯃꯣꯏ ꯍꯥꯏꯁꯦ? ꯀꯣꯡꯒ꯭ꯔꯦꯁꯅ ꯄ꯭ꯔꯥꯏꯝ ꯃꯤꯅꯤꯁꯇꯔ ꯒꯥꯗꯤ ꯆꯣꯔꯁꯤ ꯀꯣꯡꯒ꯭ꯔꯦꯁꯇꯒꯤ ꯂꯧꯈ꯭ꯔꯦ, ꯀꯩꯅꯣꯗꯒꯤ, ꯒꯥꯟꯙꯤ ꯐꯦꯃꯤꯂꯤꯗꯤ ꯂꯧꯈ꯭ꯔꯦ ꯍꯥꯏꯕꯅꯦꯕ꯫ ꯀꯣꯡꯒ꯭ꯔꯦꯁꯁꯤ ꯀꯔꯝꯕ ꯑꯇꯩ ꯀꯩꯅꯣꯗ ꯑꯩꯈꯣꯏꯒꯤ ꯃꯣꯏꯅ ꯇꯧꯕ ꯉꯝꯕꯁꯦ ꯀꯗꯥꯏ ꯌꯧꯅ ꯉꯝꯃꯤ? ꯁꯤꯇꯥꯔꯥꯝ ꯀꯦꯁꯔꯤꯅ ꯀꯣꯡꯒ꯭ꯔꯦꯁꯀꯤ ꯃꯤꯅ, ꯑꯩꯈꯣꯏꯒꯤ ꯒꯥꯟꯙꯤ ꯐꯦꯃꯤꯂꯤ ꯃꯤꯅ ꯄ꯭ꯔꯁꯤꯗꯦꯟ ꯑꯣꯏꯗꯕ ꯃꯇꯝꯗ ꯁꯤꯇꯥꯔꯥꯝ ꯀꯦꯁꯔꯤꯅ ꯀꯣꯡꯒ꯭ꯔꯦꯁ ꯄ꯭ꯔꯁꯤꯗꯦꯟ ꯑꯣꯏꯕꯗꯣ ꯅꯝꯗꯅ ꯀꯜꯀꯇꯥꯗ ꯁꯦꯁꯟꯗ ꯂꯧꯊꯣꯛꯏꯅꯦ, ꯄ꯭ꯂꯤꯅꯔꯤ ꯁꯦꯁꯟꯗ꯫ ꯁꯣꯅꯤꯌꯥ ꯒꯥꯟꯙꯤ ꯂꯥꯛꯑꯒ ꯅꯝꯗꯅ ꯆꯤꯡꯊꯣꯛꯏꯅꯦ ꯃꯤꯗꯣ꯫ ꯃꯇꯝꯗꯨꯗ ꯑꯩ ꯀꯣꯡꯒ꯭ꯔꯦꯁꯇ ꯂꯩꯔꯤ꯫ ꯅꯦꯇꯥꯖꯤ ꯁꯨꯚꯥꯁ ꯆꯟꯗ꯭ꯔ ꯕꯣꯁꯀꯤ ꯏꯟꯗꯣꯔ ꯁ꯭ꯇꯦꯗꯤꯌꯝꯗ ꯁꯤꯇꯥꯔꯥꯝ ꯀꯦꯁꯔꯤꯅ ꯀꯣꯡꯒ꯭ꯔꯦꯁ ꯄ꯭ꯔꯁꯤꯗꯦꯟ ꯑꯣꯏꯕꯁꯦ ꯅꯝꯗꯅ ꯂꯧꯊꯣꯛꯈ꯭ꯔꯤꯅꯦꯕ꯫ ꯒꯥꯟꯙꯤ ꯐꯦꯃꯤꯂꯤꯅ ꯑꯣꯏꯗ ꯌꯥꯗꯦꯅ꯫ ꯑꯗꯨꯒꯨꯝꯕ ꯄꯥꯔꯇꯤ ꯃꯌꯥꯝꯅꯤ ꯍꯧꯖꯤꯛ ꯄꯨꯜꯂꯤꯁꯦ꯫ ꯒꯥꯟꯙꯤ ꯐꯦꯃꯤꯂꯤ, ꯌꯥꯗꯕ, ꯂꯥꯂꯨ ꯄ꯭ꯔꯁꯥꯗꯀꯤ ꯐꯦꯃꯤꯂꯤ, RJD, ꯁ꯭ꯇꯦꯂꯤꯟꯒꯤ ꯐꯦꯃꯤꯂꯤ, TDP, ꯀꯩꯅꯣ, ꯑꯩꯈꯣꯏꯒꯤ DMK, ꯑꯗꯒꯤ ꯀꯩꯅꯣꯒꯤ UPꯒꯤ ꯃꯨꯂꯥꯌꯝ ꯁꯤꯡꯒꯤ ꯃꯆꯥꯅꯨꯄꯥ ꯑꯈꯤꯂꯦꯁ, ꯁꯃꯥꯖꯋꯥꯗꯤ ꯄꯥꯔꯇꯤ, ꯕꯦꯡꯒꯣꯜꯒꯤ ꯇ꯭ꯔꯤꯅꯥꯃꯨꯜ ꯀꯣꯡꯒ꯭ꯔꯦꯁ, ꯃꯃꯇꯥ ꯕꯦꯅꯔꯖꯤꯒꯤ, ꯃꯥꯒꯤ ꯃꯥꯒꯤ ꯁꯥꯒꯩ ꯅꯥꯇꯩ ꯅꯠꯇ꯭ꯔꯗꯤ ꯄꯣꯂꯤꯇꯤꯀꯦꯜ ꯄꯥꯔꯇꯤꯒꯤ ꯄ꯭ꯔꯁꯤꯗꯦꯟ ꯑꯃꯠꯇ ꯑꯣꯏꯕ ꯌꯥꯗꯕ꯫ ꯃꯣꯏꯒꯤ ꯄꯥꯔꯇꯤꯗꯨꯒꯤ ꯑꯇꯣꯞꯄ ꯃꯤꯅ ꯄ꯭ꯔꯁꯤꯗꯦꯟ ꯑꯣꯏ ꯌꯥꯗꯦꯕ꯫ ꯐꯔꯦ, ꯌꯦꯡꯉꯁꯤꯅꯦ, ꯀꯣꯡꯒ꯭ꯔꯦꯁꯇ ꯍꯧꯖꯤꯛ ꯂꯩꯔꯤꯁꯤ ꯄꯄꯦꯠ ꯅꯠꯇ꯭ꯔꯣ? ꯃꯜꯂꯤꯀꯥꯔꯖꯨꯟ ꯈꯔꯒꯦꯁꯤ ꯄꯄꯦꯠ ꯅꯠꯇ꯭ꯔꯥꯕ? ꯑꯦꯅꯤ ꯀꯣꯡꯒ꯭ꯔꯦꯁꯅ ꯍꯟꯗꯛ ꯀꯥꯈꯤꯕ ꯁ꯭ꯇꯦꯠ ꯑꯅꯤ ꯑꯍꯨꯝꯁꯤꯒꯤ ꯀꯩꯅꯣꯗ ꯆꯤꯐ ꯃꯤꯅꯤꯁꯇꯔ ꯈꯟꯕꯁꯤꯕꯨ ꯃꯜꯂꯤꯀꯥꯔꯖꯨꯟ ꯈꯔꯒꯦꯅ ꯍꯥꯏꯔ ꯂꯣꯏꯔꯦ ꯍꯥꯏꯗꯤꯅꯦ꯫ ꯁꯣꯅꯤꯌꯥꯒ ꯔꯥꯍꯨꯜ ꯒꯥꯟꯙꯤꯒꯅ ꯍꯥꯏꯔ ꯂꯣꯏꯔꯦ, ꯂꯣꯏꯔꯦ꯫ ꯃꯣꯏꯅ ꯈꯜꯂꯛꯄꯗꯨ ꯂꯤꯗꯔꯅꯤ ꯍꯥꯏꯌꯦꯕ꯫ ꯑꯗꯨꯗꯤ ꯃꯣꯏꯒꯤ ꯄ꯭ꯔꯁꯤꯗꯦꯟꯗꯨ ꯄꯄꯦꯠ ꯅꯠꯇ꯭ꯔꯣ? ꯑꯗꯨꯒꯨꯝꯕ ꯄꯄꯦꯠ ꯈꯔ ꯃꯣꯏꯅ ꯄꯨꯊꯣꯛꯑꯒ ꯃꯣꯏꯒꯤ ꯑꯦꯒꯦꯟꯁꯇ ꯉꯥꯡꯉꯨꯕꯒꯤꯗꯃꯛꯇ ꯀꯔꯅꯥꯇꯀꯥꯒꯤ ꯃꯟꯇ꯭ꯔꯤꯅꯤ ꯂꯧꯊꯣꯛꯏꯗꯣ꯫ ꯀꯔꯅꯥꯇꯀꯥꯒꯤ ꯃꯁꯥꯒꯤ ꯃꯟꯇ꯭ꯔꯤꯅꯦꯕ ꯔꯟꯖꯅꯥ꯫ ꯑꯆꯨꯝꯕ ꯍꯥꯏꯔꯨꯕꯒꯤ꯫ ꯀꯔꯅꯥꯇꯀꯥꯗ ꯑꯩꯈꯣꯏ ꯁꯥꯁꯣꯟ ꯄꯥꯏ, ꯀꯔꯤꯒꯤ ꯃꯤꯉꯣꯟꯗ ꯇꯥꯏꯅꯗꯣꯏꯅꯣ? ꯑꯩꯈꯣꯏꯅ ꯁꯣꯏꯔ ꯃꯤꯉꯣꯟꯗ ꯇꯥꯏꯅꯕ ꯀꯔꯤꯒꯤꯅꯣ ꯍꯥꯏꯗꯅ ꯑꯁꯦꯡꯕꯗꯣ ꯍꯥꯏꯔꯨꯕꯒꯤ꯫ ꯑꯗꯨꯕꯨ ꯑꯗꯨꯃꯥꯏꯅ ꯇꯧꯔ ꯃꯟꯇ꯭ꯔꯤꯁꯤ ꯂꯧꯊꯣꯛꯈꯤꯕ꯫ ꯁꯤꯒꯨꯝꯕ ꯀꯣꯡꯒ꯭ꯔꯦꯁꯀꯤ ꯃꯣꯏꯒꯤ ꯑꯦꯒꯦꯟꯁꯇ ꯋꯥ, ꯑꯗꯨꯁꯨ ꯋꯤꯠ ꯗ꯭ꯌꯨ ꯁꯣ ꯀꯣꯁ ꯅꯣꯇꯤꯁ ꯊꯥꯗꯅ ꯈꯣꯠꯇꯅ ꯇꯧꯔꯒ ꯃꯉꯣꯟꯗꯒꯤ ꯃꯥꯒꯤ ꯑꯦꯛꯁꯄ꯭ꯂꯦꯅꯦꯁꯟ ꯇꯧꯕꯒꯤ ꯇꯥꯟꯖꯥ ꯄꯤꯁꯤ ꯍꯥꯏꯔꯨꯕꯗ ꯌꯥꯔꯣꯏ, ꯈꯨꯗꯛꯇ ꯇꯥꯟꯊꯣꯛꯀꯗꯕꯅꯤ, ꯔꯥꯍꯨꯜ ꯒꯥꯟꯙꯤꯅ ꯑꯦꯗꯚꯥꯏꯁ ꯇꯧꯔꯒ ꯇꯥꯟꯊꯣꯛꯏꯅꯦꯕ꯫ ꯗꯤꯛꯇꯦꯇꯔꯁꯤꯞꯅꯦꯕ ꯃꯣꯏ ꯇꯧꯔꯤꯁꯦ꯫ ꯃꯤ ꯑꯃꯒꯤ ꯃꯔꯥꯟ ꯂꯩꯔꯦ ꯍꯥꯏꯔꯗꯤ ꯅꯪꯅ ꯁꯤ ꯇꯧꯔꯤꯁꯦ ꯂꯥꯟꯗꯦ, ꯅꯪꯒꯤ ꯀꯔꯤ ꯀꯩꯅꯣ ꯂꯩ, ꯅꯪꯕꯨ ꯑꯦꯛꯁꯟ ꯂꯧꯗꯣꯏ ꯃꯔꯝ ꯀꯔꯤꯅꯣ ꯁꯤ ꯍꯪꯒꯗꯕꯅꯦꯕ꯫ ꯑꯗꯨꯒ ꯑꯝꯇ ꯈꯨꯗꯣꯡꯆꯥꯕ ꯑꯝꯇ ꯄꯤꯗꯅ ꯃꯤꯗꯨ ꯃꯟꯇ꯭ꯔꯤꯗꯨꯃ ꯁꯦꯛ ꯇꯧꯔꯤꯅꯦꯕ꯫ ꯁꯤ ꯀꯩꯅꯣ? ꯗꯤꯛꯇꯦꯇꯔ ꯅꯠꯇ꯭ꯔꯣ ꯀꯣꯡꯒ꯭ꯔꯦꯁꯀꯤ ꯔꯥꯍꯨꯜ ꯒꯥꯟꯙꯤ ꯇꯧꯔꯤꯁꯦ? ꯃꯥꯅ ꯌꯥꯔꯦ ꯌꯥꯔꯦ, ꯌꯥꯗꯦ ꯌꯥꯗ꯭ꯔꯦ꯫ ꯃꯟꯃꯣꯍꯟ ꯁꯤꯡꯒꯤ ꯀꯦꯕꯤꯅꯦꯠꯅ ꯂꯧꯕ ꯗꯤꯁꯤꯖꯟ, ꯄ꯭ꯔꯥꯏꯝ ꯃꯤꯅꯤꯁꯇꯔ ꯃꯟꯃꯣꯍꯟ ꯁꯤꯡꯒꯤ ꯀꯦꯕꯤꯅꯦꯠꯅ ꯂꯧꯕ ꯗꯤꯁꯤꯖꯟ ꯃꯥꯅ ꯁꯦꯒꯥꯏꯔꯒ ꯗꯁꯕꯤꯟꯗ ꯂꯪꯊꯣꯛ ꯌꯥꯕ꯭ꯔꯣ? Who is he? ꯁꯤꯒꯨꯝꯕ ꯃꯣꯏꯒꯤ ꯁꯥꯒꯩꯒꯤ ꯃꯤ ꯅꯠꯇ꯭ꯔꯗꯤ ꯄ꯭ꯔꯁꯤꯗꯦꯟ ꯑꯣꯏꯕ ꯌꯥꯗꯕ, ꯃꯣꯏꯒꯤ ꯁꯥꯒꯩꯒꯤ ꯃꯤꯅ ꯌꯥꯗ꯭ꯔꯗꯤ ꯏꯟꯗꯤꯌꯥꯁꯤ ꯆꯂꯥꯏ ꯌꯥꯗꯦ ꯍꯥꯏꯕꯒꯤ ꯋꯥꯈꯜꯂꯣꯟꯗ ꯂꯩꯕ ꯏꯟꯗꯤꯌꯥꯁꯤ ꯃꯣꯏꯒꯤꯅꯤ ꯍꯥꯏꯅ ꯈꯟꯖꯩꯌꯦꯕ ꯃꯣꯏꯅ꯫ ꯑꯗꯨꯅ ꯉꯁꯤ ꯒꯥꯟꯙꯤ ꯆꯣꯔ ꯍꯥꯏꯕ꯫ ꯃꯣꯏꯗꯤ ꯑꯩꯈꯣꯏꯅ ꯒꯥꯟꯙꯤ ꯐꯦꯃꯤꯂꯤꯗꯤ ꯑꯩꯈꯣꯏꯅ ꯃꯨꯜꯂꯨꯕ꯭ꯔꯣ? ꯒꯥꯟꯙꯤ ꯐꯦꯃꯤꯂꯤꯗꯤ ꯑꯩꯈꯣꯏꯅ MP ꯃꯁꯤꯡ ꯍꯦꯟꯅ ꯀꯥꯔꯒ, ꯀꯣꯡꯒ꯭ꯔꯦꯁ ꯑꯃ MP ꯃꯁꯤꯡ ꯍꯦꯟꯅ ꯀꯥꯔꯤꯁꯤ ꯃꯣꯏꯗꯤ 100 ꯐꯥꯎ ꯁꯨ ꯉꯝꯗꯦ ꯍꯧꯖꯤꯛ꯫ ꯃꯃꯥꯡꯗ 42, ꯃꯃꯥꯡꯗ 48, ꯑꯅꯤꯁꯨꯕꯗ, ꯍꯧꯖꯤꯛꯅ 91, 99꯫ ꯍꯟꯗꯛꯀꯤ ꯃꯇꯨꯡꯗꯒꯤꯗꯤ, ꯃꯣꯏꯅ ꯍꯟꯗꯛ ꯆꯠꯊꯔꯤꯕ ꯕꯤꯍꯥꯔꯒꯤ ꯁ꯭ꯇꯦꯞꯁꯤꯒꯤ ꯃꯇꯨꯡꯗꯒꯤꯗꯤ ꯃꯣꯏꯗꯤ ꯖꯤꯔꯣꯗ ꯍꯟꯈ꯭ꯔꯅꯤ꯫ ꯍꯧꯖꯤꯛ ꯅꯨꯡꯇꯤꯒꯤ ꯅ꯭ꯌꯨꯁ ꯑꯦꯖꯦꯟꯁꯤꯁꯤꯡꯅ, ꯑꯗꯒꯤ ꯃꯦꯗꯤꯌꯥ ꯍꯥꯎꯁ ꯅꯨꯡꯇꯤꯒꯤ ꯗꯤꯁꯀꯁꯟ ꯃꯇꯝꯗ ꯍꯥꯏꯔꯤꯁꯤꯅꯤ, ꯀꯣꯡꯒ꯭ꯔꯦꯁꯁꯤ ꯑꯃꯠꯇ ꯐꯥꯎ ꯐꯪꯗꯕꯁꯨ ꯌꯥꯏ ꯍꯥꯏꯕ꯫ ꯗꯤꯜꯂꯤꯗ ꯖꯤꯔꯣ ꯉꯥꯛꯇꯅꯤꯅ꯫ ꯏꯂꯦꯛꯁꯟ ꯀꯌꯥꯔꯛꯅꯣ ꯃꯣꯏꯅ ꯗꯤꯜꯂꯤꯗ ꯖꯤꯔꯣ ꯇꯥꯔꯤꯁꯦ? ꯃꯣꯏꯅ ꯖꯤꯔꯣ ꯇꯥꯔꯤꯁꯤ ꯗꯤꯜꯂꯤꯗ ꯀꯌꯥꯔꯛꯅꯣꯕ? ꯑꯗꯒꯤ ꯀꯩꯅꯣꯗ, ꯒꯨꯖꯔꯥꯠꯇ ꯃꯣꯏꯅ ꯖꯤꯔꯣ ꯇꯥꯔꯤꯁꯤ ꯀꯌꯥꯔꯛꯅꯣ? MP election ꯃꯣꯏ ꯀꯌꯥꯔꯛ ꯖꯤꯔꯣ ꯖꯤꯔꯣ ꯆꯠꯂꯒꯦꯕ? ꯁꯨꯃꯥꯏꯅ ꯇꯧꯅ ꯁ꯭ꯇꯦꯠ ꯄꯨꯝꯅꯃꯛꯇ ꯍꯧꯖꯤꯛ ꯃꯣꯏ ꯀꯩꯅꯣ ꯇꯧꯒꯗꯕꯅꯤ, ꯃꯥꯏꯊꯤꯒꯅꯤ꯫ ꯁ꯭ꯋꯥꯏꯗꯁꯨ ꯑꯩꯈꯣꯏꯒꯤ ꯀꯩꯅꯣ, ꯑꯈꯪ ꯑꯍꯩ ꯁꯥꯕ ꯑꯉꯥꯡ ꯈꯔ ꯌꯥꯎꯔꯤ꯫ ꯑꯈꯪ ꯑꯍꯩ ꯁꯥꯕ ꯑꯉꯥꯡ ꯈꯔ ꯌꯥꯎꯔꯤꯕ, ꯀꯣꯡꯒ꯭ꯔꯦꯁ ꯀꯔꯤꯅꯣ ꯈꯪꯗꯕ꯫ ꯄꯥꯔꯇꯤ ꯑꯃꯗ ꯀꯥꯔꯦ, ꯄꯥꯔꯇꯤ ꯑꯃꯗ ꯆꯣꯡꯉꯦ, ꯄꯥꯔꯇꯤ ꯑꯃꯗ ꯀꯥꯔꯦ, ꯄꯥꯔꯇꯤ ꯑꯃꯗ ꯆꯣꯡꯉꯦ꯫ ꯑꯗꯨꯒ ꯍꯧꯖꯤꯛ ꯑꯈꯪ ꯑꯍꯩ ꯁꯥꯗꯅ ꯀꯣꯡꯒ꯭ꯔꯦꯁ ꯀꯃꯥꯏꯅ ꯇꯧꯅ ꯍꯧꯔꯛꯄꯅꯣ, ꯀꯣꯡꯒ꯭ꯔꯦꯁꯀꯤ ꯋꯥꯔꯤ ꯀꯔꯤꯅꯣ ꯃꯁꯥꯗ ꯍꯪꯀꯥꯟꯗ ꯈꯪꯉꯣꯏ꯫ ꯑꯗꯨꯒꯨꯝꯕ ꯃꯌꯥꯝꯅ ꯍꯧꯖꯤꯛ ꯈꯨꯂꯤꯡꯉꯒ ꯁꯤꯁꯨ ꯖꯥꯠ ꯖꯥꯠ ꯇꯧꯔꯤ꯫ ꯁꯤ ꯑꯩꯈꯣꯏꯒꯤ ꯍꯧꯖꯤꯛ ꯃꯣꯏ ꯁꯤꯒꯤ ꯃꯔꯝꯗ ꯃꯣꯏꯒꯤ ꯑꯉꯥꯡꯁꯤꯅ, ꯄꯦꯠ ꯄꯦꯠ ꯂꯥꯎꯕ ꯑꯉꯥꯡꯁꯤꯅ ꯉꯥꯡꯉꯤꯁꯤ ꯃꯣꯏ ꯍꯧꯖꯤꯛꯐꯥꯎ ꯀꯟꯗꯦꯝ ꯇꯧꯗꯦꯕ꯫ ꯁꯤ ꯑꯩꯈꯣꯏꯒꯤ ꯑꯌꯥꯕ ꯌꯥꯎꯗꯅ ꯃꯥꯅ ꯇꯧꯈꯤꯕꯅꯤ ꯍꯥꯏꯌꯨꯗꯅ ꯃꯣꯏ꯫ ꯀꯥꯏ ꯆꯤꯟꯗꯣꯏ ꯃꯣꯏ ꯍꯧꯖꯤꯛ? ꯁꯨꯃꯥꯏꯅ ꯀꯝꯃꯨꯅꯦꯜ ꯔꯥꯏꯠ ꯊꯣꯛꯅꯕ ꯁꯤꯟꯕ ꯌꯥꯕ꯭ꯔꯥꯕ ꯀꯣꯡꯒ꯭ꯔꯦꯁꯇ? ꯀꯣꯡꯒ꯭ꯔꯦꯁꯁꯤ ꯁꯦꯀꯨꯂꯔꯅꯤ ꯍꯥꯏꯗꯥꯏꯅꯦ? ꯀꯣꯡꯒ꯭ꯔꯦꯁ ꯁꯦꯀꯨꯂꯔ ꯀꯥꯏ ꯆꯠꯈ꯭ꯔꯒꯦꯕ? ꯍꯧꯖꯤꯛ ꯃꯥꯅ ꯁꯀꯤꯜ ꯑꯍꯃꯗ ꯑꯁꯤꯅ ꯏꯔꯤꯁꯤ ꯀꯣꯡꯒ꯭ꯔꯦꯁ ꯀꯩꯅꯣ ꯁꯦꯀꯨꯂꯔ ꯀꯥꯏ ꯆꯠꯈ꯭ꯔꯒꯦꯕ? ꯃꯣꯏꯅ ꯏꯟꯁꯤꯜꯂ ꯏꯟꯁꯤꯜꯂ ꯑꯉꯥꯡꯁꯤꯡ ꯏꯟꯁꯤꯜꯂ ꯉꯥꯡꯍꯟ ꯌꯥꯕ꯭ꯔꯣ? ꯐꯥꯔꯀꯥꯟꯗ, ꯐꯨꯔꯀꯥꯟꯗ ꯊꯣꯔꯛꯀꯅꯤ꯫ ꯁꯤꯅ ꯁꯤ ꯇꯧ ꯍꯥꯏꯕꯅꯤ, ꯁꯤꯅ ꯁꯤ ꯇꯧ ꯍꯥꯏꯕꯅꯤ ꯑꯩꯁꯦ꯫ ꯑꯗꯨꯅ ꯑꯩ ꯃꯌꯥꯝꯒꯤ ꯃꯇꯝꯁꯤ ꯌꯥꯝ ꯁꯥꯡꯅ ꯑꯩ ꯃꯥꯡꯍꯟꯖꯔꯔꯣꯏ꯫ ꯑꯩꯅ ꯂꯣꯏꯁꯤꯜꯂꯛꯄꯗ ꯊꯝꯖꯅꯤꯡꯕꯗꯤ, ꯑꯩꯈꯣꯏ ꯂꯩꯔꯤꯕ ꯍꯧꯖꯤꯛꯀꯤ ꯏꯟꯗꯤ ꯑꯦꯂꯥꯌꯟꯁꯀꯤ, ꯏꯟꯗꯤꯌꯥ ꯑꯦꯂꯥꯌꯟꯁꯀꯤ ꯆꯪꯁꯤꯜꯂꯛꯏꯕ ꯈꯣꯡꯊꯥꯡꯁꯤꯡ ꯑꯁꯦ, ꯃꯁꯤ ꯚꯥꯔꯠꯄꯨ ꯁꯥꯟꯇꯤ ꯑꯣꯏꯅ ꯂꯩꯅꯕ ꯑꯃꯠꯇ ꯅꯠꯇꯦ꯫ ꯚꯥꯔꯠ ꯊꯨꯒꯥꯏꯅꯕ, ꯄ꯭ꯂꯁ ꯃꯅꯤꯄꯨꯔꯗꯁꯨ ꯍꯧꯖꯤꯛ ꯍꯥꯏꯔꯤꯕ, ꯉꯥꯡꯉꯤꯕ ꯋꯥꯍꯩ ꯋꯥꯇꯥ ꯈꯣꯟꯗꯥꯁꯤꯡꯁꯦ, ꯁꯤꯅ ꯇꯥꯛꯄꯗꯤ ꯃꯅꯤꯄꯨꯔꯗꯁꯨ ꯁꯥꯟꯇꯤ ꯑꯣꯏꯅ ꯂꯩꯕ ꯉꯝꯗꯅꯅꯕ ꯍꯣꯠꯅꯔꯛꯄ ꯊꯥꯡꯖꯤꯜꯂꯛꯄ ꯈꯣꯡꯊꯥꯡꯅꯤ꯫ ꯑꯩ ꯃꯌꯥꯝꯗ ꯊꯝꯖꯒꯦ꯫